ꯃꯈꯣꯡꯗꯒꯤ ꯀꯥꯔꯛꯄꯗꯤꯀꯣ ꯎꯠꯇ꯭ꯔꯦ ꯑꯩꯒꯤ ꯃꯇꯣꯟꯗ ꯑꯣꯏꯅ ꯀꯩꯅꯣ ꯇꯧꯔꯦ ꯀꯥꯔꯛꯑꯦꯕꯀꯣ ꯑꯗꯣ ꯌꯥꯝꯅ ꯌꯥꯝ ꯍꯧꯔꯝꯕ ꯍꯥꯏꯇꯥꯔꯦ ꯆꯤꯡꯁꯦ ꯍꯥꯟꯅꯗꯤ ꯎ ꯀꯩꯁꯨ ꯊꯣꯛꯄ ꯍꯧꯔꯝꯗꯕꯅꯤꯗ ꯍꯧꯖꯤꯛꯇꯤ ꯎꯁꯦ ꯃꯆꯥ ꯌꯥꯝꯅ ꯍꯧꯔꯛꯑꯦ ꯍꯧꯖꯤꯛꯇꯤ ꯑꯗꯨꯅ ꯁꯨꯝ ꯀꯥꯔꯛꯀꯦ ꯐꯌꯥꯝꯗꯤ ꯋꯥꯡꯉꯕꯅꯤ ꯀꯥꯔꯛꯏꯁꯦ ꯐꯌꯥꯝꯗꯤ ꯉꯝꯗ ꯍꯧꯔꯦ ꯑꯗꯨꯃꯥꯏꯅ ꯃꯊꯛꯇ ꯚ꯭ꯌꯨ ꯌꯥꯝ ꯐꯖꯕꯅꯦ ꯁꯤꯅꯔꯤ ꯍꯧꯖꯤꯛꯇꯤ ꯏꯁꯤꯡ ꯈꯔ ꯂꯥꯛꯄ ꯑꯗꯒꯤ ꯂꯧꯁꯤꯡ ꯀꯣ ꯀꯟꯅ ꯁꯨꯅꯕ ꯃꯇꯝ ꯑꯣꯏꯕꯅꯤ ꯊꯣꯡꯉꯝꯃꯦ ꯆꯤꯡꯁꯦ ꯅꯍꯥꯟꯋꯥꯏ ꯑꯩꯈꯣꯏꯅ ꯑꯉꯥꯡ ꯑꯣꯏꯔꯤꯉꯩꯗ ꯁꯥꯟꯅꯔꯝꯕꯅꯤ ꯁ꯭ꯋꯥꯏꯁꯦ ꯑꯗꯨꯕꯨ ꯍꯧꯖꯤꯛꯇꯤ ꯑꯉꯥꯡꯁꯤꯡꯁꯦ ꯀꯩ ꯍꯥꯏꯇꯥꯔꯦ ꯆꯤꯡꯗ ꯀꯥꯗꯅ ꯈꯣꯠꯇꯅ ꯁꯥꯟꯅꯕꯒꯤ ꯃꯇꯝꯁꯦ ꯃꯣꯏꯁꯤ ꯐꯪꯗ꯭ꯔꯕ ꯃꯥꯜꯂꯦ ꯌꯥꯝ ꯁꯣꯡꯉꯦ ꯑꯗꯣ ꯑꯩꯈꯣꯏꯅ ꯅꯍꯥꯟꯋꯥꯏ ꯑꯉꯥꯡ ꯑꯣꯏꯔꯤꯉꯩ ꯁꯥꯟꯅꯔꯛꯄ ꯃꯇꯝꯗꯗꯤ ꯄꯨꯀꯣꯛ ꯀꯣꯛꯄꯅꯦ ꯁꯤꯡ ꯌꯥꯝꯕ ꯈꯣꯠꯄ ꯌꯥꯝ ꯆꯠꯂꯝꯃꯦꯕꯀꯣ ꯍꯧꯖꯤꯛꯀꯥꯟꯁꯤꯗꯤ ꯁꯤꯡꯁꯨ ꯑꯌꯥꯝꯕ ꯌꯥꯅꯗ꯭ꯔꯦ ꯆꯤꯡꯁꯦ ꯑꯌꯥꯝꯕꯅ ꯆꯥꯛ ꯏꯁꯤꯡ ꯊꯣꯡꯉꯕꯁꯨ ꯑꯗꯨꯝ ꯒ꯭ꯌꯥꯁꯇ ꯑꯗꯨꯝ ꯊꯣꯡꯅꯕꯒꯤ ꯃꯔꯝꯅ ꯁꯤꯡ ꯌꯥꯝꯕ ꯈꯣꯠꯄꯁꯦ ꯍꯧꯖꯤꯛꯀꯥꯟꯗꯤ ꯆꯠꯅꯗ꯭ꯔꯕ ꯍꯥꯏꯇꯥꯔꯦ ꯑꯗꯨꯅ ꯆꯤꯡꯈꯩꯁꯤꯁꯨ ꯐꯖꯅ ꯑꯗꯨꯝ ꯁꯣꯡꯖꯤꯜꯂꯝꯃꯦ ꯁꯨꯃꯥꯏꯅ ꯆꯤꯡ ꯃꯇꯣꯟ ꯌꯧꯔꯦ ꯑꯩꯈꯣꯏꯅ ꯅꯍꯥꯟꯋꯥꯏ ꯁ꯭ꯋꯥꯏꯗ ꯀꯤꯍꯣꯝ ꯌꯥꯝ ꯊꯥꯔꯝꯕꯅꯤ ꯍꯧꯖꯤꯛꯇꯤ ꯀꯤꯍꯣꯝꯁꯦ ꯊꯥꯅꯈꯤꯗ꯭ꯔꯦꯕ ꯑꯩꯈꯣꯏ ꯁ꯭ꯋꯥꯏꯁꯦ ꯀꯔꯤ ꯍꯥꯏꯇꯥꯔꯦ ꯋꯥꯅꯕꯩꯔꯥ ꯀꯩꯅꯣ ꯈꯪꯗꯦ ꯅꯍꯥꯟꯋꯥꯏ ꯑꯩꯈꯣꯏꯅ ꯑꯉꯥꯡ ꯑꯣꯏꯔꯤꯉꯩꯗꯗꯤ ꯀꯤꯍꯣꯝꯒ ꯊꯥꯗꯅ ꯁ꯭ꯋꯥꯏꯁꯦ ꯄꯨꯀꯣꯛ ꯀꯣꯛꯄꯅꯦꯕꯀꯣ ꯄꯥꯈꯪ ꯂꯩꯁꯥꯕꯤꯒꯁꯦ ꯀꯥꯡꯒꯁꯦ ꯖꯔꯃꯒꯁꯦ ꯀꯤꯍꯣꯝ ꯆꯥꯕꯒ ꯂꯥꯛꯑꯝꯃꯦ ꯁ꯭ꯋꯥꯏ ꯖꯒꯥꯁꯤꯡꯁꯦ ꯑꯗꯣ ꯍꯧꯖꯤꯛꯇꯤ ꯀꯤꯍꯣꯝ ꯑꯝꯇ ꯊꯥꯅꯈꯤꯗ꯭ꯔꯦ ꯍꯥꯏꯇꯥꯔꯦ ꯚ꯭ꯌꯨ ꯑꯇ ꯌꯦꯡꯍꯜꯂꯛꯀꯦꯀꯣ ꯃꯃꯥꯡꯒꯤ ꯑꯗꯣ ꯁꯨꯃꯥꯏꯅ ꯁꯤ ꯄꯥꯠꯅꯤꯁꯦ ꯁꯣꯝꯗ ꯂꯩꯔꯤꯁꯤꯡꯁꯦ ꯈꯔꯪ ꯄꯥꯠ ꯑꯗꯩ ꯏꯀꯣ ꯄꯥꯠ ꯀꯅ ꯍꯥꯏꯈꯤꯗꯣ ꯆꯤꯡꯉꯦꯇꯣ ꯁ꯭ꯋꯥꯏꯗ ꯑꯥꯗ ꯁꯪꯉꯤꯕ ꯃꯌꯥꯝꯁꯦ ꯁꯤ ꯏꯀꯣ ꯄꯥꯠ ꯉꯥꯛꯇꯅꯦꯕ ꯄꯔꯦꯡ ꯂꯥꯛꯄꯅꯦ ꯌꯥꯝꯅ ꯍꯧꯖꯤꯛꯀꯥꯟꯁꯤꯗꯤ ꯀꯩꯅꯣ ꯂꯩꯇ꯭ꯔꯦ ꯍꯥꯏꯇꯥꯔꯦ ꯑꯍꯥꯡꯕ ꯂꯩꯇ꯭ꯔꯦ ꯑꯁꯣꯡꯕ ꯉꯥꯛꯇ ꯁꯨꯃꯥꯏꯅ ꯎꯔꯅꯤ ꯁꯨꯃꯥꯏꯅ ꯆꯤꯡꯁꯤꯜꯂ ꯁꯨꯝ ꯆꯤꯡꯁꯤꯜꯂ ꯌꯦꯡꯕ ꯀꯥꯟꯗ ꯍꯥꯏꯗꯤ ꯁꯨꯃꯥꯏꯅ ꯎꯕꯅꯦ ꯁꯨꯃꯥꯏꯅ ꯂꯣꯏ ꯎꯕꯅꯤ ꯈꯔꯪꯄꯥꯠ ꯍꯥꯏꯁꯤꯅꯀꯣ ꯁꯣꯝꯗ ꯁꯨꯝ ꯍꯥꯏꯊꯔꯒ ꯁꯨꯃꯥꯏꯅ ꯁꯥꯡꯅ ꯆꯠꯈ꯭ꯔꯒ ꯁꯨꯃꯥꯏꯅ ꯂꯩꯗꯣꯏꯅꯤ ꯁꯣꯝꯒꯤ ꯅꯥꯀꯟꯁꯤꯅ ꯈꯔꯪꯄꯥꯠ ꯆꯤꯡꯗꯣꯏꯅꯦꯕ ꯑꯗꯩ ꯏꯀꯣ ꯄꯥꯠꯀ ꯍꯥꯏꯁꯦ ꯁꯣꯝꯗ ꯁꯨꯝ ꯂꯥꯛꯀꯗꯕ ꯁꯨꯝ ꯏꯀꯣ ꯄꯥꯠꯁꯦ ꯌꯥꯝ ꯆꯥꯎꯕꯅꯦ ꯁꯨꯃꯥꯏꯅ ꯅꯣꯏ ꯎꯕꯅꯤꯀꯣ ꯑꯩꯁꯨ ꯁꯨꯝ ꯆꯠꯀꯦ ꯍꯧꯖꯤꯛꯀꯥꯟꯁꯤꯗꯤ ꯁꯨꯃꯥꯏꯅ ꯈꯔ ꯁꯨꯝ ꯂꯪꯅꯩꯁꯤꯡꯁꯦ ꯁꯤ ꯂꯧ ꯈꯔ ꯑꯗꯨꯝ ꯁꯨꯅꯕꯒꯤꯀꯣ ꯏꯁꯤꯡ ꯈꯔ ꯆꯥꯎꯕ ꯖꯒꯥꯁꯨ ꯌꯥꯎꯔꯤ ꯂꯧ ꯈꯔ ꯁꯨꯅꯕꯒꯤ ꯃꯃꯤꯅꯤ ꯍꯥꯏꯗꯣ ꯇꯥꯔꯤꯈꯩꯁꯦ ꯁꯤꯅ ꯑꯩꯈꯣꯏꯒꯤ ꯀꯩꯅꯣꯅꯤꯀꯣ ꯁꯤꯗ ꯄꯔꯦꯡ ꯑꯃ ꯁꯨꯃꯥꯏꯅ ꯆꯠꯂꯤꯁꯦ ꯁꯤ ꯇꯦꯟꯊꯥꯒꯤ ꯀꯩꯅꯣꯅꯤ ꯄꯔꯦꯡ ꯍꯥꯏꯗꯣ ꯇꯨꯔꯦꯟ ꯄꯔꯦꯡꯅꯤ ꯁꯤꯗꯒꯤ ꯁꯨꯝ ꯆꯠꯈ꯭ꯔꯒ ꯑꯥꯗ ꯈꯔꯪꯄꯥꯠ ꯇꯥꯔꯨꯗꯣꯏꯅꯤ ꯈꯔꯪꯄꯥꯠ ꯇꯥꯔꯒ ꯁꯦꯃꯥꯏꯖꯤꯡ ꯑꯁꯨꯝ ꯇꯥꯔꯨꯗꯣꯏꯕ ꯌꯥꯝꯅ ꯁꯣꯡꯉꯝꯃꯦ ꯍꯧꯖꯤꯛꯀꯥꯟꯁꯤꯗꯤ ꯀꯨꯏꯔꯦ ꯁꯤ ꯃꯐꯝꯁꯦ ꯑꯩꯈꯣꯏ ꯂꯥꯛꯈꯤꯗꯕ ꯍꯥꯏꯕꯗꯤ ꯆꯍꯤ ꯀꯩ ꯍꯥꯏꯇꯥꯔꯦ ꯁꯤ ꯃꯐꯝꯁꯦ ꯁꯥꯟꯅꯐꯝ ꯑꯣꯏꯕ ꯍꯥꯏꯇꯥꯔꯦ ꯖꯒꯥꯁꯦ ꯑꯉꯥꯡꯁꯤꯡꯒꯤꯗꯤ ꯑꯗꯨꯒꯨꯝꯕꯒꯤ ꯈꯨꯗꯣꯡ ꯍꯥꯏꯁꯦ ꯂꯣꯏꯔꯕꯁꯨ ꯀꯨꯏꯔꯝꯃꯤꯅꯀꯣ ꯖꯒꯥꯁꯦ ꯊꯥꯗꯣꯛꯈꯤꯕꯁꯦꯀꯣ ꯑꯍꯣꯡꯕꯗꯨꯗ ꯑꯗꯨꯝ ꯂꯩꯔꯝꯃꯤ ꯁꯤꯒꯤ ꯎꯆꯥꯟ ꯑꯁꯤꯗꯤ ꯌꯥꯝ ꯁꯤꯗ ꯎꯆꯥꯟ ꯑꯃ ꯍꯧꯔꯤ ꯁꯤ ꯎꯆꯥꯟꯁꯤ ꯌꯥꯝ ꯍꯧꯔꯝꯃꯤ ꯎꯗꯤ ꯉꯥꯏꯍꯧꯔꯤꯕ ꯀꯩꯅꯣ ꯑꯣꯏꯕꯅꯤ ꯁꯤꯅꯔꯤꯗꯤ ꯑꯗꯨꯝ ꯐꯖꯕꯅꯤ ꯁꯨꯃꯥꯏꯅ ꯌꯦꯡꯕꯗꯀꯣ ꯀꯩꯅꯣ ꯍꯥꯏꯕꯗꯤ ꯍꯥꯟꯅꯗꯤ ꯌꯥꯝꯅ
ꯄꯨꯂꯪ ꯂꯪꯉꯒ ꯂꯩꯕꯅꯤ ꯄꯥꯠꯁꯦ ꯏꯀꯣ ꯄꯥꯠꯀꯁꯦ ꯄꯨꯂꯪ ꯂꯪꯉꯒ ꯑꯁꯣꯡꯕ ꯃꯆꯦꯠ ꯑꯝꯇ ꯌꯥꯎꯗꯕꯤꯗ ꯑꯗꯨꯃꯥꯏꯅ ꯂꯩꯕꯅꯦꯕ ꯑꯗꯣ ꯍꯧꯖꯤꯛꯀꯥꯟꯁꯤꯗꯤ ꯑꯗꯨꯝ ꯑꯁꯣꯡꯕ ꯉꯥꯛꯇ ꯉꯥꯏꯈꯔꯦ ꯑꯍꯥꯡꯕ ꯊꯤꯕ ꯈꯪꯗ꯭ꯔꯦ ꯍꯥꯏꯇꯥꯔꯦꯀꯣ ꯃꯇꯝꯗꯨꯗꯗꯤ ꯄꯥꯠ ꯆꯥꯕ ꯍꯥꯏꯕ ꯑꯃꯁꯨ ꯂꯩꯔꯝꯃꯤ ꯁꯔꯀꯥꯔꯗ ꯄꯩꯁꯥ ꯊꯤꯔꯒ ꯑꯩꯈꯣꯏꯅ ꯉꯥ ꯐꯥꯖꯒꯗꯕ ꯃꯐꯝ ꯖꯒꯥꯁꯤꯡꯗꯣ ꯑꯗꯨꯒꯤ ꯆꯥꯔꯤꯉꯩ ꯀꯥꯟꯗꯨꯗꯗꯤ ꯑꯗꯒꯤ ꯌꯥꯝꯅ ꯂꯪꯅ ꯁꯦꯡꯗꯣꯛꯄ ꯍꯥꯏꯇꯥꯔꯦ ꯌꯥꯝ ꯂꯪꯅ ꯁꯦꯡꯗꯣꯛꯑꯒ ꯉꯥ ꯐꯥꯅꯕ ꯍꯣꯠꯅꯕꯅꯦ ꯑꯗꯣ ꯍꯧꯖꯤꯛꯀꯥꯟꯁꯤꯗꯤ ꯑꯁꯣꯡꯕ ꯉꯥꯛꯇ ꯉꯥꯏꯔꯕꯃꯤꯅ ꯉꯥ ꯐꯥꯐꯝꯗꯨ ꯂꯩꯔꯝꯃꯔꯣꯏ ꯍꯧꯖꯤꯛꯇꯤ ꯍꯥꯏꯗꯤ ꯑꯁꯣꯡꯕ ꯃꯐꯝꯗ ꯉꯥ ꯐꯥꯕ ꯌꯥꯗꯕꯅꯤꯅꯀꯣ ꯑꯗꯨꯅ ꯁ꯭ꯋꯥꯏꯗꯤ ꯉꯍꯥꯟꯋꯥꯏ ꯑꯩꯈꯣꯏꯅ ꯀꯤꯍꯣꯝ ꯊꯥꯔꯝꯕ ꯖꯒꯥꯅꯦꯕꯀꯣ ꯁꯣꯡꯖꯜꯂꯤꯅꯤ ꯍꯧꯖꯤꯛꯇꯤ ꯑꯁ ꯀꯗꯥꯏꯗꯒꯤ ꯁꯤꯗꯤ ꯇꯦꯞ ꯂꯦꯞꯅ ꯊꯨꯝꯖꯤꯜꯂꯤ ꯁꯤꯒꯤ ꯄꯥꯝꯕꯤꯁꯦꯀꯣ ꯀꯩꯅꯣꯁꯤꯡꯗꯣ ꯁꯤ ꯑꯩꯅ ꯎꯠꯆꯔꯤ ꯄꯥꯏꯕ ꯁꯤꯒꯤ ꯄꯥꯝꯕꯤꯁꯦ ꯁꯤ ꯆꯤꯡ ꯀꯐꯣꯏ ꯀꯧꯋꯦꯕꯀꯣ ꯁꯤꯒꯤ ꯃꯇꯝꯁꯦ ꯈꯤꯇꯪ ꯊꯦꯡꯃꯟꯈ꯭ꯔꯦ ꯃꯥꯒꯤ ꯄꯥꯟꯕꯒꯤ ꯃꯇꯝꯁꯦ ꯃꯥꯔꯁ ꯑꯦꯄ꯭ꯔꯤꯜꯗ ꯄꯥꯜꯂꯦꯕꯁꯦ ꯍꯟꯗꯅ ꯁꯤꯒꯤ ꯄꯥꯝꯕꯤꯁꯦ ꯍꯧꯖꯤꯛꯐꯥꯎꯗꯤ ꯍꯧꯔꯝꯃꯤꯁꯦ ꯄꯥꯝꯕꯤꯁꯦ ꯈꯔ ꯍꯧꯔꯤꯕꯗꯣ ꯁꯤꯁꯦ ꯆꯤꯡ ꯀꯐꯣꯏ ꯀꯧꯋꯦꯕꯀꯣ ꯁꯤ ꯄꯥꯝꯕꯤ ꯌꯥꯝ ꯆꯥꯕ ꯌꯥꯝ ꯍꯥꯎꯕꯅꯦ ꯑꯗꯣ ꯍꯧꯖꯤꯛꯇꯤ ꯃꯇꯝ ꯂꯣꯏꯈꯔꯦ ꯑꯩꯅ ꯂꯥꯛꯏꯁꯦ ꯃꯇꯝ ꯈꯔ ꯊꯦꯡꯈ꯭ꯔꯦꯕꯀꯣ ꯑꯗꯨꯅ ꯐꯪꯉꯔꯣꯏ ꯍꯧꯖꯤꯛꯇꯤ ꯆꯥꯕ ꯄꯥꯟꯕ ꯃꯇꯝ ꯂꯣꯏꯈꯔꯦ ꯃꯥꯔꯁ ꯑꯦꯄ꯭ꯔꯤꯜꯗ ꯄꯥꯟꯕꯅꯦꯕ ꯃꯥꯗꯤ ꯌꯥꯝ ꯁꯣꯡꯈ꯭ꯔꯦ ꯁꯤꯗꯤ ꯂꯝꯕꯤꯁꯦ ꯑꯁ ꯀꯩꯅꯣꯝ ꯇꯧꯔꯦ ꯊꯥꯏꯅ ꯂꯝꯕꯤ ꯑꯃ ꯂꯩꯍꯧꯕꯗꯅꯤ ꯍꯥꯏꯕꯗꯨꯅꯤ ꯚꯥꯞꯇꯅꯤ ꯂꯥꯛꯏꯁꯦ ꯑꯗꯨꯕꯨ ꯂꯝꯕꯤꯁꯤꯗꯤ ꯄꯨꯔꯥ ꯂꯝꯕꯤ ꯃꯑꯣꯡ ꯃꯈꯜ ꯑꯃ ꯇꯧꯔꯦ ꯍꯥꯏꯇꯥꯔꯦ ꯁꯤ ꯃꯃꯥꯡꯒꯁꯤ ꯄꯣꯛꯆꯥꯎ ꯊꯣꯡꯈ꯭ꯔꯦ ꯁꯤ ꯍꯥꯟꯅ ꯀꯤꯍꯣꯝ ꯊꯥꯔꯝꯕ ꯖꯒꯥꯅꯤ ꯁ꯭ꯋꯥꯏꯁꯦ ꯀꯤꯍꯣꯝ ꯊꯥꯔꯝꯕ ꯍꯥꯟꯅ ꯑꯩꯈꯣꯏꯅ ꯀꯤꯍꯣꯝ ꯊꯥꯔꯒ ꯃꯁꯤꯗꯒꯤ ꯌꯨꯝ ꯇꯥꯟꯅ ꯄꯨꯊꯔꯤꯅꯦꯕꯀꯣ ꯑꯗꯣ ꯍꯧꯖꯤꯛꯇꯤ ꯀꯤꯍꯣꯝꯁꯦ ꯊꯥꯈꯤꯗ꯭ꯔꯕꯅꯤꯅ ꯑꯩ ꯁꯣꯡꯖꯤꯜꯂꯝꯃꯤ ꯖꯒꯥꯁꯦ ꯀꯃꯥꯏꯅ ꯇꯧꯔꯤꯒꯦꯅ ꯀꯨꯏꯔꯦ ꯆꯠꯇꯕ ꯍꯥꯏꯅ ꯂꯥꯛꯄꯅꯦ ꯑꯗꯨꯕꯨ ꯃꯐꯝꯁꯤꯗꯤ ꯄꯨꯔꯥ ꯀꯩꯅꯣꯝ ꯌꯥꯗ꯭ꯔꯦ ꯑꯁ ꯃꯤꯕꯨ ꯃꯁꯛꯄꯨ ꯎꯗ꯭ꯔꯦꯗꯣ ꯁꯣꯡꯉꯤ ꯃꯌꯥꯝꯁꯦ ꯈꯨꯁꯣꯡ ꯑꯃꯗ ꯁꯣꯡꯅꯔꯦꯕ ꯍꯧꯖꯤꯛꯇꯤ ꯎ ꯀꯩ ꯌꯥꯝꯅꯁꯨ ꯍꯧꯔꯝꯃꯦ ꯃꯃꯥꯡꯗꯒ ꯂꯩꯔꯤꯕ ꯁꯤꯒꯤ ꯆꯤꯡꯁꯦ ꯑꯩꯈꯣꯏꯅ ꯄꯨꯀꯣꯛ ꯀꯣꯛꯀꯩ ꯂꯩꯍꯧꯕꯅꯤ ꯎꯒꯁꯤꯗꯤ ꯌꯥꯝ ꯇꯥꯡꯅ ꯍꯧꯕ ꯍꯥꯏꯇꯥꯔꯦ ꯍꯧꯖꯤꯛꯇꯤ ꯎꯒꯤ ꯎ ꯉꯥꯛꯇ ꯉꯥꯏꯔꯝꯃꯦꯕꯀꯣ ꯎꯁꯦ ꯌꯥꯝꯅ ꯃꯔꯥꯡ ꯀꯥꯏꯅ ꯂꯩꯔꯝꯃꯦ ꯍꯧꯖꯤꯛꯀꯥꯟꯗꯤ ꯎꯁꯤꯡꯁꯤꯁꯦ ꯑꯗꯨꯅ ꯍꯧꯖꯤꯛꯇꯤ ꯆꯤꯡꯁꯤꯗ ꯀꯔꯤꯝ ꯍꯣꯠꯅꯕꯤꯗ꯭ꯔꯃꯤꯅꯀꯣ ꯆꯤꯡꯁꯤꯗꯒꯤ ꯆꯥꯕ ꯌꯥꯕ ꯀꯔꯤꯝ ꯐꯪꯉꯔꯣꯏ ꯍꯥꯏꯗꯤ ꯀꯔꯤꯝ ꯊꯥꯗ꯭ꯔꯦꯕ ꯍꯩꯅꯧꯒꯨꯝꯕꯗꯤ ꯈꯔ ꯊꯥꯔꯝꯕꯅꯤ ꯑꯗꯣ ꯍꯩꯅꯧꯗꯤ ꯍꯧꯖꯤꯛꯁꯦ ꯃꯇꯝ ꯑꯗꯨꯝ ꯂꯣꯏꯈ꯭ꯔꯦ ꯍꯩꯅꯧꯗꯤ ꯄꯥꯜꯂꯁꯨ ꯃꯇꯝ ꯂꯣꯏꯈꯤꯕ ꯍꯥꯏꯇꯥꯔꯦ ꯍꯩꯅꯧ ꯆꯥꯕ ꯌꯥꯕꯒꯤ ꯃꯇꯝꯁꯦ ꯂꯣꯏꯔꯝꯃꯦ ꯑꯗꯨꯅ ꯌꯥꯝ ꯁꯣꯡꯉꯝꯃꯦ ꯁ꯭ꯋꯥꯏꯁꯤꯗꯤ ꯏ ꯉꯥꯛꯇ ꯉꯥꯏꯇ ꯍꯧꯅꯥ ꯏ ꯍꯥꯏꯁꯦ ꯁꯤꯅꯦꯕ ꯀꯔꯤ ꯍꯥꯏꯗꯣꯏꯅꯣ ꯈꯪꯗꯦ ꯀꯔꯤꯝꯇ ꯃꯐꯝꯁꯤꯗꯒꯤ ꯍꯧꯖꯤꯛ ꯆꯥꯅꯤꯡꯉꯥꯏ ꯀꯔꯤꯝ ꯂꯩꯇ꯭ꯔꯦ ꯍꯥꯏꯕꯗꯤ ꯂꯣꯏ ꯁꯣꯡꯉꯃꯤꯅꯀꯣ ꯀꯅꯥꯝꯇꯅ ꯍꯣꯠꯅꯕꯤꯗ꯭ꯔꯦꯕ ꯍꯣꯠꯅꯅꯕ ꯃꯤꯁꯦ ꯂꯩꯇ꯭ꯔꯕ ꯍꯥꯏꯇꯥꯔꯦ ꯑꯗꯨꯅ ꯑꯩꯈꯣꯏꯅ ꯉꯍꯥꯟꯋꯥꯏ ꯑꯉꯥꯡ ꯑꯣꯏꯔꯤꯉꯩꯗꯗꯤ ꯐꯖꯅ ꯁꯦꯡꯇꯣꯛꯇꯅ ꯈꯣꯠꯇꯣꯛꯇꯅ ꯌꯥꯡꯒꯥꯏꯔꯒ ꯀꯤꯍꯣꯝ ꯀꯩ ꯊꯥꯗꯅ ꯈꯣꯠꯇꯅ ꯑꯩꯈꯣꯏ ꯖꯤꯕ ꯍꯤꯡꯅꯕ ꯍꯥꯏꯇꯥꯔꯦꯅꯦꯀꯣ ꯌꯥꯝ ꯍꯣꯠꯅꯔꯝꯕ ꯍꯥꯏꯇꯥꯔꯦ ꯑꯗꯣ ꯍꯧꯖꯤꯛꯇꯤ ꯁꯤꯒꯤ ꯁꯤꯟꯐꯝꯁꯤ ꯊꯥꯗꯣꯛꯑꯒ ꯃꯥꯏꯒꯤ ꯍꯤꯡꯕ ꯉꯝꯅꯕ ꯍꯥꯏꯇꯥꯔꯦ ꯃꯥꯒꯤ ꯁꯤꯟꯐꯝꯁꯦ ꯇꯣꯉꯥꯟ ꯇꯣꯉꯥꯟ ꯁꯨꯅꯈ꯭ꯔꯕꯅꯤꯅ ꯁꯨꯝꯕꯁꯤ ꯇꯧꯗ꯭ꯔꯦ ꯑꯗꯣ ꯁꯨꯝ ꯑꯩꯅ ꯍꯥꯟꯅ ꯀꯣꯏꯔꯝꯕ ꯍꯤꯡꯒꯣꯜ ꯍꯥꯏꯇꯥꯔꯦꯀꯣ ꯆꯤꯡꯒꯤ ꯍꯤꯡꯒꯣꯜꯅꯦꯕ ꯀꯤꯍꯣꯝ ꯀꯩ ꯊꯥꯔꯝꯕ ꯍꯥꯟꯅꯗꯤ ꯁ꯭ꯋꯥꯏꯒꯤ ꯑꯩꯈꯣꯏꯒꯤ ꯈꯨꯟ ꯊꯪꯅꯔꯤꯕ ꯍꯥꯏꯇꯥꯔꯦꯅꯦꯀꯣ ꯇꯦꯛꯆꯝ ꯁꯥꯄꯝ ꯈꯣꯡꯖꯣꯝ ꯋꯥꯡꯖꯤꯡ ꯄꯥꯄꯥꯟ ꯍꯥꯏꯔꯤꯕ ꯈꯨꯟ ꯃꯌꯥꯝꯁꯤꯗꯒꯤꯀꯣ ꯂꯥꯛꯑꯒ ꯃꯐꯝꯁꯤꯗ ꯄꯥꯈꯪ ꯂꯩꯁꯥꯕꯤ ꯃꯌꯥꯝ ꯑꯃ ꯑꯩꯈꯣꯏꯒꯤ ꯀꯤꯍꯣꯝ ꯆꯥꯐꯝꯅꯦꯕ ꯁ꯭ꯋꯥꯏꯁꯦ ꯑꯗꯨꯅ ꯍꯧꯖꯤꯛꯇꯤ ꯑꯗꯨ ꯀꯤꯍꯣꯝ ꯊꯥꯗ꯭ꯔꯃꯤꯅꯀꯣ ꯑꯗꯨꯝ ꯃꯌꯥꯝꯗꯣ ꯑꯝꯇ ꯂꯥꯛꯇ꯭ꯔꯦ ꯁꯤ ꯍꯥꯟꯅ ꯁꯤꯒꯤ ꯂꯝꯄꯥꯛꯁꯤ ꯁꯤ ꯍꯥꯟꯅ ꯂꯝꯄꯥꯛꯅꯦꯕ ꯁ꯭ꯋꯥꯏꯁꯦ ꯍꯧꯖꯤꯛ ꯁ꯭ꯋꯥꯏꯗ ꯁꯣꯡꯉꯤ ꯃꯌꯥꯝꯁꯦ ꯁꯤꯒꯤ ꯎꯆꯥꯟ ꯍꯧꯔꯤꯕ ꯖꯒꯥꯁꯤꯅ ꯍꯥꯏꯗꯤ ꯀꯤꯍꯣꯝ ꯁꯪꯕꯒꯤ ꯁꯪ ꯁꯥꯐꯝꯅꯦꯕ ꯁ꯭ꯋꯥꯏꯁꯦ ꯑꯗꯨꯒ ꯁꯤꯗꯒꯤ ꯊꯣꯛꯂꯛꯑꯒꯅ ꯁꯤꯒꯤ ꯂꯝꯄꯥꯛꯁꯦ ꯁꯤꯠ ꯅꯥꯜꯂꯒ ꯐꯖꯅ ꯁꯦꯡꯇꯣꯛꯑꯒ ꯊꯝꯃꯒ ꯄꯥꯈꯪ ꯆꯥꯕ ꯑꯩꯈꯣꯏꯒꯤ ꯀꯤꯍꯣꯝ ꯆꯥꯕ ꯂꯥꯛꯄ ꯄꯥꯈꯪ ꯂꯩꯁꯥꯕꯤꯁꯤꯡꯁꯤꯅ ꯂꯝꯇꯨ ꯌꯦꯡꯗꯣꯏꯅꯦꯕ ꯁꯨꯃꯥꯏꯅꯀꯣ ꯃꯅꯤꯡꯂꯣꯝꯗ ꯁꯨꯃꯥꯏꯅ ꯍꯥꯟꯅ ꯄꯥꯠꯀꯣꯝꯁꯤ ꯌꯦꯡꯗꯣꯏꯅꯦꯕ ꯈꯔꯪ ꯄꯥꯠ ꯌꯦꯡꯕ ꯌꯥꯔꯦ ꯈꯔꯪꯄꯥꯠ ꯌꯦꯡꯉꯛꯇꯣꯏꯅꯤ ꯑꯗꯒꯤ ꯁꯣꯝꯗ ꯁꯨꯝ ꯍꯥꯏꯊꯔꯒꯅ ꯏꯀꯣ ꯄꯥꯠ ꯌꯦꯡꯗꯣꯏꯅꯤ ꯑꯗꯒꯤ ꯑꯔꯥꯞꯄ ꯑꯥꯗ ꯆꯤꯡꯈꯣꯡꯗ ꯂꯩꯔꯤꯕ ꯁꯤ ꯃꯌꯥꯏ ꯂꯝꯕꯤꯅꯦꯕꯀꯣ ꯁꯤꯗ ꯇꯥꯔꯤꯕ
ꯈꯨꯟꯈꯩꯁꯦꯀꯣ ꯁꯤ ꯃꯩ ꯂꯝꯕꯤꯅꯤ ꯁꯤ ꯈꯦꯂꯥꯈꯣꯡ ꯎꯆꯤꯋꯥꯀꯣ ꯁꯨꯝ ꯍꯥꯏꯒꯠꯂꯒ ꯁꯤ ꯃꯌꯥꯡ ꯏꯝꯐꯥꯜ ꯁꯨꯝ ꯂꯥꯛꯇꯣꯏꯅꯦꯕ ꯁꯤꯒꯤ ꯄꯔꯦꯡ ꯑꯃ ꯑꯥꯗ ꯂꯩꯁꯦꯀꯣ ꯑꯥꯗ ꯖꯤꯡꯒꯟꯅ ꯑꯉꯧꯕ ꯃꯔꯥ ꯑꯃ ꯁꯨꯃꯥꯏꯅ ꯂꯩꯁꯦ ꯁꯤꯒꯤ ꯈꯨꯟ ꯄꯔꯦꯡꯁꯤ ꯖꯨꯝ ꯇꯧꯔ ꯆꯤꯡꯁꯤꯜꯂꯛꯀꯦ ꯑꯗꯨꯅ ꯁꯨꯃꯥꯏꯅ ꯁꯨꯝ ꯂꯥꯛꯄ ꯃꯇꯝꯗ ꯃꯥꯅ ꯎꯔꯤꯕ ꯂꯝꯁꯦ ꯁꯨꯃꯥꯏꯅ ꯁꯨꯝ ꯂꯥꯛꯇꯣꯏꯅꯤ ꯑꯥꯗ ꯃꯌꯥꯡ ꯏꯝꯐꯥꯜꯗꯒꯤ ꯁꯨꯝ ꯂꯥꯛꯑꯅꯤ ꯑꯗꯨꯒ ꯎꯆꯤꯋꯥ ꯁꯨꯝ ꯍꯥꯏꯊꯔꯛꯇꯣꯏꯅꯤ ꯑꯗꯨꯒ ꯁꯦꯛꯃꯥꯏꯖꯤꯡ ꯁꯨꯃꯥꯏꯅ ꯁꯨꯝ ꯂꯥꯛꯇꯣꯏꯅꯦꯕ ꯑꯁꯤꯒꯤ ꯄꯔꯦꯡ ꯃꯌꯥꯏꯗ ꯑꯃ ꯄꯔꯦꯡ ꯑꯃꯨꯕ ꯑꯃ ꯆꯠꯂꯤꯁꯦ ꯁꯤ ꯃꯌꯥꯏ ꯂꯝꯕꯤꯅꯦꯕꯀꯣ ꯑꯗꯒꯤ ꯁꯨꯝ ꯍꯥꯏꯔꯛꯀꯗꯤ ꯑꯥꯗ ꯑꯣꯏꯅꯥꯝ ꯀꯩꯅꯣ ꯋꯥꯡꯒꯣꯏ ꯀꯣ ꯑꯗꯒꯤ ꯋꯥꯡꯒꯣꯏ ꯁꯃꯨꯔꯧ ꯍꯤꯌꯥꯡꯊꯥꯡ ꯁꯨꯝ ꯂꯥꯡꯈꯤꯗꯣꯏꯅꯤ ꯁꯨꯝ ꯂꯥꯡꯈꯤꯗꯣꯏꯅꯦꯕ ꯏꯝꯐꯥꯜ ꯂꯣꯝꯒꯤ ꯖꯒꯥꯅꯦꯕꯁꯦ ꯑꯗꯨꯒ ꯁ꯭ꯋꯥꯏꯗ ꯇꯥꯔꯤꯕ ꯁꯤꯅ ꯑꯩꯈꯣꯏꯒꯤ ꯇꯦꯟꯊꯥꯒꯤ ꯀꯩꯅꯣꯗꯨꯅꯤꯀꯣ ꯔꯤꯚꯔ ꯍꯥꯏꯇꯥꯔꯦ ꯋꯥꯔꯅꯤꯡ ꯇꯨꯔꯦꯜ ꯔꯤꯚꯔ ꯄꯠ ꯄꯔꯤꯡꯗꯣ ꯑꯗꯨꯒ ꯀꯥꯔꯣꯟꯗ ꯇꯥꯒꯤ ꯁꯤ ꯇꯨꯔꯦꯟꯁꯦ ꯑꯗꯨꯅ ꯍꯧꯖꯤꯛꯇꯤ ꯌꯥꯝꯅꯁꯨ ꯁꯣꯡꯉꯃꯤꯅ ꯌꯦꯡꯐꯝ ꯆꯥꯐꯝ ꯈꯪꯗ꯭ꯔꯦ ꯁꯣꯡꯉꯝꯗ ꯇꯥꯔꯒꯗꯤ ꯐꯖꯅ ꯌꯦꯡꯒꯦ ꯈꯟꯕꯁꯦ ꯁ꯭ꯋꯥꯏꯁꯤ ꯈꯨꯁꯣꯡ ꯌꯦꯡꯕꯁꯦ ꯁꯤ ꯍꯥꯟꯅ ꯁꯪ ꯁꯥꯔꯝꯕ ꯖꯒꯥꯅꯦꯕꯁꯦ ꯑꯁꯤꯗꯤ ꯃꯤ ꯑꯃꯇ ꯆꯪꯅꯗ꯭ꯔꯦꯅ ꯖꯒꯥꯁꯦ ꯑꯗꯨꯅ ꯃꯐꯝꯁꯦ ꯀꯩ ꯍꯥꯏꯇꯥꯔꯦ ꯑꯁ ꯄꯨꯔꯥ ꯀꯩꯅꯣ ꯑꯃ ꯑꯣꯏꯔꯦ ꯖꯪꯒꯜꯒ ꯆꯞ ꯃꯥꯟꯅꯔꯝꯃꯦ ꯑꯁ ꯁꯤ ꯍꯥꯟꯅ ꯁꯤꯗ ꯍꯧꯔꯤꯕ ꯍꯩꯅꯧꯁꯦ ꯁꯪ ꯃꯃꯥꯡꯅꯦꯕꯁꯦ ꯁꯤꯅ ꯎꯆꯥꯟ ꯄꯥꯝꯕꯤꯁꯦ ꯑꯗꯩ ꯍꯩꯅꯧꯒꯁꯦ ꯆꯥꯈꯤꯕꯒꯤ ꯇꯨꯁꯤꯗꯒ ꯃꯔꯨꯒ ꯇꯥꯏꯗꯨꯁꯦ ꯁꯤ ꯍꯩꯅꯧꯁꯦ ꯌꯥꯝ ꯍꯥꯎꯕꯅꯦ ꯑꯗꯨꯕꯨ ꯁꯤ ꯍꯩꯅꯧꯁꯦ ꯍꯧꯔꯤꯁꯤꯡꯁꯦ ꯁꯤ ꯍꯩꯅꯧꯁꯦ ꯂꯩꯇ꯭ꯔꯦ ꯍꯥꯏꯕꯗꯤ ꯃꯇꯝꯁꯦ ꯈꯤꯇꯪ ꯊꯦꯡꯊꯈ꯭ꯔꯦ ꯑꯩꯅ ꯂꯥꯛꯏꯁꯦ ꯑꯝꯇꯗꯤ ꯍꯩꯅꯧꯕꯨꯗꯤ ꯆꯥꯕ ꯐꯪꯉꯝꯒꯗꯣꯏꯅꯤ ꯈꯤꯇꯪ ꯉꯟꯅ ꯂꯥꯛꯑꯝꯕꯗꯤ ꯁ꯭ꯋꯥꯏꯁꯤꯅ ꯑꯩꯈꯣꯏꯒꯤ ꯆꯤꯡꯒꯨꯝꯒ ꯌꯥꯝ ꯁꯧꯕ ꯖꯒꯥꯅꯦꯕꯁꯦ ꯁꯪ ꯃꯃꯥꯡꯁꯦ ꯆꯤꯡꯒꯨꯝ ꯌꯥꯝ ꯁꯧꯕ ꯖꯒꯥ ꯑꯣꯏꯔꯝꯕꯅꯦ ꯁ꯭ꯋꯥꯏꯁꯦ ꯁꯧꯔꯤꯕ ꯁꯧꯗꯕ ꯈꯪꯗꯦ ꯁꯤ ꯆꯤꯡꯒꯨꯝꯒꯤ ꯂꯩꯕꯨꯡꯗꯨꯅꯦꯕ ꯁ꯭ꯋꯥꯏꯁꯦ ꯁꯤ ꯇꯣꯡꯈꯠꯂ ꯂꯩꯁꯦ ꯆꯤꯡꯒꯨꯝ ꯁꯧꯕ ꯖꯒꯥꯁꯦ ꯁꯤ ꯀꯤꯍꯣꯝ ꯍꯥꯟꯅ ꯊꯥꯔꯝꯕ ꯖꯒꯥꯅꯤ ꯂꯣꯏ ꯁꯣꯡꯖꯜ ꯂꯩꯁꯦ ꯎꯁꯨ ꯂꯣꯏ ꯍꯧꯖꯤꯜꯂꯝꯕ ꯋꯥꯅꯤ ꯀꯨꯏꯔꯦ ꯎ ꯍꯧꯖꯤꯜꯂꯦ ꯁ꯭ꯋꯥꯏꯗ ꯂꯪꯉꯒ ꯂꯩꯁꯤꯡꯁꯤ ꯁꯤ ꯑꯩꯈꯣꯏ ꯇꯦꯟꯊꯥꯒꯤ ꯁꯥꯃꯩ ꯂꯧꯀꯣꯟꯒ ꯍꯥꯏꯌꯦꯕꯀꯣ ꯁꯤꯗ ꯂꯪꯉꯤꯕꯁꯤꯡꯁꯦ ꯁꯤ ꯐꯥꯝ ꯉꯥꯛꯇꯅꯦꯕ ꯁꯤꯗ ꯈꯔ ꯂꯪꯅ ꯎꯔꯤꯈꯩꯁꯦ ꯑꯗꯣ ꯑꯩꯅ ꯃꯌꯦꯛ ꯁꯦꯡꯅꯗꯤ ꯎꯗ꯭ꯔꯦ ꯑꯩꯅ ꯅꯝꯕꯁꯦ ꯍꯥꯏꯕꯗꯤ ꯃꯃꯥꯡꯒꯤꯗ ꯎ ꯋꯥ ꯃꯌꯥꯝ ꯍꯧꯖꯤꯜꯂꯝꯃꯤꯅꯀꯣ ꯍꯥꯡꯅ ꯂꯩꯔꯒꯗꯤ ꯅꯝꯕꯗ ꯃꯌꯦꯛ ꯁꯦꯡꯅ ꯎꯒꯗꯕꯅꯦꯕ ꯁꯤꯗꯤ ꯄꯨꯔꯥ ꯖꯪꯒꯜꯗ ꯑꯩꯈꯣꯏꯒꯤ ꯂꯤꯠꯂꯒ ꯆꯠꯄꯗꯨ ꯉꯥꯏꯔꯦ ꯁꯤꯗꯤ ꯂꯝꯕꯤꯁꯤꯗꯤ ꯀꯩꯅꯣꯝ ꯇꯧꯔꯝꯃꯤꯍꯦ ꯑꯁ ꯀꯛꯆꯦꯡꯅꯁꯨ ꯆꯤꯛꯂꯛꯏꯅꯦ ꯑꯁ ꯁꯤ ꯂꯝꯕꯤꯁꯤꯗꯤ ꯀꯩꯅꯣꯝ ꯇꯧꯔꯝꯃꯤꯍꯦ ꯑꯁ ꯑꯁꯣꯡꯕ ꯉꯥꯛꯇ ꯉꯥꯏꯔꯦ ꯍꯧꯖꯤꯛꯀꯥꯟꯁꯤꯗꯤ ꯁꯤ ꯀꯤꯍꯣꯝ ꯊꯥꯒꯦ ꯍꯥꯏꯔꯁꯨ ꯁꯤ ꯀꯣꯛꯅꯕ ꯍꯣꯠꯅꯕꯗ ꯀꯔꯤ ꯍꯥꯏꯇꯥꯔꯦ ꯑꯋꯥꯕ ꯑꯃꯗꯤ ꯑꯣꯏꯔꯅꯤ ꯍꯥꯏꯕꯗꯤ ꯁꯤꯗ ꯁꯣꯡꯉꯤꯕ ꯈꯨꯁꯣꯡ ꯂꯥꯁꯣꯡꯁꯤꯁꯨ ꯀꯛꯆꯤꯡ ꯌꯥꯝ ꯆꯤꯛꯑꯦ ꯀꯛꯆꯤꯡ ꯑꯉꯥꯡꯕꯤ ꯆꯤꯛꯄ ꯁ꯭ꯋꯥꯏꯗ ꯑꯅꯛꯄ ꯂꯩꯕꯅꯦ ꯃꯣꯏꯗꯤ ꯁꯤ ꯍꯩꯅꯧ ꯄꯥꯝꯕꯤ ꯃꯈꯣꯡ ꯃꯌꯥꯏꯗ ꯃꯣꯏ ꯂꯩꯔꯝꯃꯤꯁꯦ ꯃꯤ ꯃꯅꯝ ꯇꯥꯕꯗ ꯂꯥꯛꯂꯦ ꯑꯁ ꯀꯩ ꯍꯥꯏꯇꯥꯔꯦ ꯌꯥꯝ ꯁꯣꯡꯉꯝꯃꯦ ꯁꯤꯗꯤ ꯃꯍꯧꯁꯥꯒꯤꯗꯣ ꯑꯣꯏꯔꯝꯗ꯭ꯔꯦ ꯑꯩꯗꯤ ꯃꯍꯧꯁꯥꯒꯤꯗꯣ ꯑꯗꯨꯃꯥꯏꯅ ꯑꯣꯏꯔꯝꯒꯗ꯭ꯔꯅ ꯂꯥꯛꯄꯅꯤ ꯁꯤꯗꯤ ꯌꯥꯔꯝꯗ꯭ꯔꯦ ꯈꯨꯁꯣꯡ ꯊꯤꯅ ꯁꯣꯡꯉꯦ ꯌꯥꯝ ꯆꯤꯛꯂꯛꯏ ꯀꯛꯆꯤꯡꯁꯤ ꯀꯥꯏꯗꯩꯅꯣ ꯀꯥꯈꯠꯄꯗ ꯆꯤꯛꯂꯛꯄ ꯋꯥꯅꯤ ꯁ꯭ꯋꯥꯏꯁꯦꯀꯣ ꯑꯩꯈꯣꯏꯒꯤ ꯀꯥꯂꯦꯟꯒꯤ ꯅꯨꯡꯁꯥ ꯌꯥꯝ ꯁꯥꯔꯁꯨꯀꯣ ꯁꯤꯒꯤ ꯆꯤꯡ ꯃꯇꯣꯟꯁꯦ ꯀꯥꯔꯛꯑꯗꯤꯀꯣ ꯑꯗꯨꯝ ꯏꯪꯕꯅꯦꯕ ꯅꯨꯡꯁꯤꯠꯁꯦ ꯑꯗꯨꯝ ꯁꯤꯠꯄꯅꯦꯕ ꯑꯗꯣ ꯍꯧꯖꯤꯛꯇꯤ ꯑꯃꯨꯛꯀꯁꯨ ꯍꯦꯟꯅ ꯁꯤꯠꯂꯦ ꯎ ꯋꯥꯁꯦ ꯃꯔꯥꯡ ꯀꯥꯏꯔꯝꯃꯦ ꯅꯍꯥꯟꯋꯥꯏꯗꯤ ꯎ ꯋꯥ ꯃꯔꯥꯡ ꯀꯥꯏꯗ꯭ꯔꯒꯁꯨ ꯅꯨꯡꯁꯤꯠꯁꯦ ꯌꯥꯝ ꯀꯟꯅꯗꯤ ꯁꯤꯠꯄꯅꯦꯕ ꯁꯤꯠꯂꯒꯁꯨ ꯑꯗꯣ ꯍꯧꯖꯤꯛꯅ ꯑꯃꯨꯛ ꯍꯦꯟꯒꯠꯂꯦ ꯍꯧꯖꯤꯛꯅ ꯀꯤꯍꯣꯝ ꯑꯩꯈꯣꯏꯅ ꯍꯥꯟꯅ ꯊꯥꯔꯝꯕ ꯖꯒꯥꯒꯤꯁꯦ ꯎ ꯌꯥꯝ ꯍꯧꯅꯔꯝꯃꯦ ꯍꯧꯖꯤꯛꯇꯤ ꯎꯗꯨ ꯌꯥꯟꯗ꯭ꯔꯦ ꯍꯧꯖꯤꯛꯇꯤ ꯈꯨꯁꯣꯡ ꯊꯤꯅ ꯁꯣꯡꯉꯤ ꯑꯗꯨꯒ ꯑꯩꯅ ꯉꯁꯥꯏ ꯍꯥꯏꯕ ꯆꯤꯡ ꯀꯥꯐꯣꯏ ꯄꯥꯝꯕꯤ ꯍꯥꯏꯕ ꯁꯤꯒꯤ ꯄꯥꯝꯕꯤꯁꯤꯅꯦꯕꯀꯣ ꯁꯤꯁꯦ ꯐꯖꯅ ꯄꯥꯟꯕꯅꯦꯕꯀꯣ ꯃꯈꯣꯡꯗꯤ ꯄꯥꯟꯈꯠꯂꯛꯄꯗ
ꯁꯤꯁꯤꯃꯗꯤ ꯃꯨꯠꯇꯕ ꯋꯥꯅꯤ ꯑꯗꯨꯝ ꯍꯧꯋꯦ ꯍꯧꯁꯤꯡꯁꯦ ꯑꯗꯨꯝ ꯄꯥꯟꯗꯣꯏꯅꯤ ꯍꯦꯛꯇ ꯈꯔꯒ ꯑꯗꯨꯝ ꯂꯩꯕꯥꯛ ꯃꯈꯥꯗ ꯑꯗꯨꯝ ꯁꯣꯠ ꯆꯤꯡꯒꯩ ꯄꯥꯟꯗꯣꯏꯅꯦꯕ ꯁꯤꯒꯤ ꯀꯩꯅꯣꯁꯦ ꯁꯤꯒꯤ ꯍꯩꯃꯥꯡ ꯄꯥꯝꯕꯤꯁꯦꯀꯣ ꯑꯗꯨ ꯃꯆꯥ ꯃꯆꯥ ꯍꯧꯔꯤꯁꯤꯡꯁꯤꯗꯤ ꯄꯥꯟꯗꯣꯏꯅꯤ ꯄꯤꯛꯆꯔꯁꯨ ꯑꯗꯨꯝ ꯄꯥꯟꯗꯣꯏꯅꯤ ꯁꯤꯗꯤ ꯑꯗꯨꯝ ꯄꯥꯟꯅ ꯑꯗꯨꯝ ꯆꯍꯤ ꯈꯨꯗꯤꯡꯒꯤ ꯑꯗꯨꯝ ꯆꯥꯎꯈꯠꯂꯛꯀꯗꯣꯏꯅꯤ ꯑꯁꯤꯗ ꯎꯔꯤꯕ ꯎꯆꯥꯟ ꯄꯥꯝꯕꯤ ꯉꯁꯥꯏ ꯁꯪ ꯁꯥꯈꯤꯕ ꯖꯒꯥꯗꯨꯅꯦꯕ ꯁꯨꯃꯥꯏꯅ ꯚ꯭ꯌꯨꯁꯤ ꯌꯥꯝꯗꯤ ꯐꯖꯩ ꯑꯗꯨꯒ ꯁꯣꯡꯃꯟꯕꯁꯤꯗꯅꯦ ꯆꯪꯉꯒ ꯃꯐꯝꯗꯣ ꯅꯝꯕ ꯉꯝꯗ꯭ꯔꯦ ꯌꯥꯝ ꯆꯥꯎꯕꯅꯤ ꯑꯥꯗꯒꯤ ꯎꯔꯛꯏꯕ ꯆꯤꯡ ꯃꯆꯤꯟꯁꯤꯗꯒꯤꯅ ꯁꯨꯝ ꯂꯥꯛꯇꯣꯏꯅꯤ ꯁꯨꯃꯥꯏꯅ ꯑꯩꯈꯣꯏ ꯏꯆꯤꯟ ꯏꯅꯥꯎ ꯃꯔꯤ ꯍꯥꯏꯇꯥꯔꯦ ꯂꯧꯁꯤꯡ ꯎꯕ ꯑꯥꯗ ꯂꯪ ꯂꯩꯁꯤꯡꯁꯦ ꯐꯥꯝꯒ ꯂꯩꯁꯤꯡꯁꯤꯗꯀꯣ ꯁꯦ ꯁꯨꯃꯥꯏꯅ ꯂꯩꯕꯅꯤ ꯂꯪ ꯂꯩꯁꯤꯡꯁꯦ ꯑꯌꯥꯝꯕꯅ ꯏꯁꯤꯡꯗꯤ ꯑꯗꯨꯝ ꯊꯨꯝꯗꯣꯏꯅꯤ ꯂꯧꯒꯁꯦ ꯏꯁꯤꯡꯃꯛꯇ ꯎꯕ ꯂꯧꯅꯤꯕ ꯁꯤ ꯎꯕꯁꯤ ꯈꯨꯆꯥꯎ ꯊꯤꯅ ꯆꯥꯎꯔꯝꯃꯤ ꯉꯍꯥꯟꯋꯥꯏꯗꯤ ꯑꯃꯠꯇ ꯍꯧꯗꯕꯅꯦ ꯁꯤ ꯎꯕꯁꯤ ꯈꯨꯆꯥꯎ ꯊꯤꯅ ꯆꯥꯎꯔꯝꯃꯤ ꯉꯍꯥꯟꯋꯥꯏꯗꯤ ꯑꯃꯠꯇ ꯍꯧꯗꯕꯅꯦ ꯄꯨꯛꯂꯪ ꯄꯨꯀꯣꯛ ꯀꯣꯛꯈꯤꯕꯅꯤ ꯀꯤꯍꯣꯝ ꯊꯥꯈꯤꯕꯒꯤꯀꯣ ꯍꯩꯁ ꯀꯨꯝꯊꯔꯒꯦ ꯅꯨꯡꯁꯥꯁꯨ ꯈꯔ ꯁꯥꯏ ꯑꯗꯩ ꯁꯣꯡꯕꯁꯨ ꯌꯥꯝ ꯁꯣꯡꯖꯜꯂꯛꯄ ꯍꯥꯏꯇꯥꯔꯦ ꯁ꯭ꯋꯥꯏꯗ ꯏꯁꯤꯡ ꯈꯔ ꯂꯪꯉꯤꯁꯦꯀꯣ ꯁꯤꯅ ꯑꯩꯈꯣꯏ ꯇꯦꯟꯊꯥꯒꯤ ꯀꯩꯅꯣꯁꯤꯅ ꯐꯥꯝ ꯂꯩꯕ ꯖꯒꯥꯈꯩꯅꯦꯕ ꯁ꯭ꯋꯥꯏꯗ ꯂꯪ ꯂꯩꯁꯤꯡꯁꯦ ꯁ꯭ꯋꯥꯏꯗ ꯑꯩꯈꯣꯏ ꯃꯃꯥꯡꯁꯤꯗ ꯂꯪ ꯂꯩꯁꯤꯡꯁꯦ ꯍꯥꯏꯁꯨ ꯁꯤ ꯐꯥꯝ ꯉꯥꯛꯇꯅꯤꯁꯦ ꯁ꯭ꯋꯥꯏꯗ ꯂꯪ ꯂꯩꯁꯤꯡꯁꯦ ꯁꯤ ꯂꯧ ꯏꯌꯧ ꯌꯥꯎꯗꯕꯅꯤ ꯐꯥꯝ ꯉꯥꯛꯇꯅꯦꯕ ꯁꯤ ꯂꯪꯁꯤꯡꯁꯦ ꯑꯗꯨꯒ ꯑꯥꯗ ꯃꯥꯡꯂꯣꯝꯗꯅ ꯈꯣꯡꯖꯣꯝꯒꯤ ꯈꯦꯕ ꯆꯤꯡ ꯎꯔꯅꯤꯀꯣ ꯁꯣꯝꯗ ꯑꯥꯗ ꯁ꯭ꯋꯥꯏꯗ ꯁꯥꯔꯒ ꯂꯩꯁꯤꯡꯁꯦ ꯁꯤ ꯈꯦꯕ ꯆꯤꯡꯒꯤ ꯑꯁꯤꯗ ꯂꯩꯕ ꯃꯣꯏꯒꯤ ꯑꯥꯔꯃꯤ ꯀꯦꯝ ꯑꯗꯨꯅꯦꯕꯀꯣ ꯁꯤꯗ ꯂꯪ ꯂꯩꯁꯤꯡꯁꯦ ꯑꯗꯨ ꯁꯤ ꯁ꯭ꯋꯥꯏꯗ ꯈꯦꯕ ꯆꯤꯡ ꯂꯩꯔꯦ ꯈꯣꯡꯖꯣꯝ ꯋꯥꯔ ꯃꯦꯃꯣꯔꯤꯌꯦꯜꯗꯣ ꯁꯨꯝ ꯂꯥꯛꯑꯒ ꯁꯨꯝ ꯋꯥꯡꯖꯤꯡꯂꯣꯝ ꯇꯥꯔꯛꯀꯗꯣꯏꯅꯦꯕ ꯂꯝꯕꯤꯁꯦ ꯁꯣꯝꯗꯅ ꯊꯧꯕꯥꯜ ꯂꯣꯝꯗꯀꯣ ꯁꯣꯝꯗ ꯎꯔꯤꯁꯤ ꯊꯧꯕꯥꯜ ꯂꯣꯝꯒꯤ ꯆꯤꯡꯗꯨꯅꯤ ꯋꯥꯏꯊꯧ ꯒꯨꯂꯥꯏꯒꯤ ꯆꯤꯡꯒꯗꯣ ꯑꯥꯗ ꯎꯔꯤꯁꯦ ꯂꯥꯞꯅ ꯎꯔꯤꯁꯦ ꯍꯥꯟꯅꯗꯤ ꯂꯝꯇꯨ ꯌꯦꯡꯕ ꯌꯥꯝ ꯅꯨꯡꯉꯥꯏꯔꯝꯕꯅꯤ ꯍꯧꯖꯤꯛꯇꯤꯅꯦ ꯀꯩ ꯍꯥꯏꯇꯥꯔꯦ ꯌꯦꯡꯐꯝ ꯆꯥꯐꯝꯁꯤꯗꯣ ꯁꯨꯃꯥꯏꯅ ꯎꯔ ꯈꯔ ꯊꯠꯆꯟ ꯁꯨꯃꯥꯏꯅ ꯎ ꯈꯔ ꯊꯠꯆꯟ ꯌꯦꯡꯐꯝꯁꯦ ꯈꯤꯇꯪ ꯅꯨꯡꯉꯥꯏꯇ꯭ꯔꯦꯕꯀꯣ ꯍꯥꯏꯗꯤ ꯍꯥꯟꯅꯗꯤ ꯀꯩ ꯍꯥꯏꯇꯥꯔꯦ ꯏꯍꯥꯡ ꯍꯥꯡꯈꯩ ꯄꯨꯀꯣꯛ ꯑꯗꯨꯝ ꯌꯦꯡꯕ ꯅꯨꯡꯉꯥꯏꯔꯝꯕꯅꯦ ꯍꯧꯖꯤꯛꯇꯤ ꯁꯣꯡꯖꯜꯂꯕꯅꯤꯅ ꯌꯦꯡꯕ ꯈꯣꯠꯄꯁꯦ ꯀꯟꯅ ꯅꯨꯡꯉꯥꯏꯇ꯭ꯔꯦꯕ ꯍꯩꯁ ꯌꯥꯗ꯭ꯔꯦ ꯁꯤꯗꯤ ꯋꯥꯔꯦ ꯆꯤꯡ ꯀꯥꯕꯁꯤ ꯋꯥꯕꯅꯤ ꯁ꯭ꯋꯥꯏꯗ ꯌꯨꯝ ꯈꯔ ꯇꯥꯏꯕ ꯑꯩꯈꯣꯏ ꯇꯦꯟꯊꯥꯒꯤ ꯆꯕꯨꯡꯅ ꯇꯥꯏꯁꯨ ꯍꯥꯏꯇꯥꯔꯦ ꯌꯨꯝꯁꯦ ꯑꯗ ꯁꯤ ꯌꯥꯝ ꯂꯩꯕꯅꯦꯕ ꯁꯤ ꯆꯤꯡꯒꯤ ꯆꯤꯡꯌꯥꯁꯤꯗꯀꯣ ꯅꯞꯁꯜꯂꯒ ꯌꯥꯝꯅ ꯃꯅꯨꯡ ꯆꯪꯉ ꯌꯥꯝ ꯂꯩꯕꯅꯦꯕ ꯑꯁꯤꯅ ꯈꯔ ꯎꯔꯤꯁꯤꯅ ꯇꯨꯔꯦꯜ ꯃꯄꯥꯟꯗ ꯇꯥꯕ ꯌꯨꯝꯗꯨꯅꯦ ꯁꯨꯃꯥꯏꯅ ꯄꯔꯦꯡ ꯇꯥꯕꯅꯦ ꯑꯗ ꯎꯈꯩꯁꯤꯅꯀꯣ ꯄꯔꯦꯡ ꯇꯥ ꯆꯠꯄꯁꯦ ꯎꯈꯩꯁꯤꯅ ꯑꯝꯇ ꯎꯗ꯭ꯔꯕ ꯁꯤꯅ ꯇꯦꯟꯊꯥ ꯈꯨꯟꯖꯥꯎꯗꯨꯅꯦꯕ ꯇꯦꯟꯊꯥ ꯈꯨꯟꯖꯥꯎ ꯃꯈꯥ ꯂꯩꯀꯥꯏꯗꯣ ꯑꯗꯨꯅ ꯁꯤꯅ ꯑꯩꯈꯣꯏ ꯇꯦꯟꯊꯥꯒꯤ ꯑꯁꯣꯝꯗꯒꯤ ꯋꯥꯡꯖꯤꯡꯂꯣꯝꯗꯒꯤ ꯂꯥꯛꯄꯗ ꯎꯕꯗ ꯀꯪꯂꯥ ꯆꯤꯡꯗꯣꯜ ꯍꯥꯏꯗꯣ ꯁꯤꯒꯤ ꯆꯤꯡꯁꯤꯅꯦꯕ
lambi ni chinaw sing ai khai lak lambi do utra mi khai lak do ko kum do ula ku song thi ne song mi lambi to hana de si kari su la heu da bani ai de ko hauji de lambi ju je para put la ga le re khoi gi lok sa ra ko ai sing chen da ba gi ko duga mai song le ho ji kan song ga lambi je ke ta na wai lambi ma le ho bani hai ba gi ko bhap to ko ma la lak wa ta re ne ko jangan omi ta la he matam du di lambi je sai dam di lai gi bani hai ba gi adogi bhap to toro lak ni mai lambi je thi ba khang da bani lambi je pura song je la ga ke ta man lai da bani ado ai sai da lambi di lai bani sakhi bani adama taro ga khong lambi ki ta da man lai da me hoji hana pak na le ma do nak je se phajana song je la ga lai da bani na ko mayai si kata le me ko nakan je siri sumana to loi haugi le so nakan do sumana aduna kam to ba ta chapam je lek ta ba ta tas pokchong song bi ni he son no je lami son no je ma sina lami bu din nai so sina lami a ko thopa aduna lambi budi sida ju ama moina pakna ka ta re recipe to roga thawala ga samana ko ama lambi je samana ama sembira me pakna ko mana sina kala sino ta ge ba sina khoi tin tha khunjau sono ta ge do ni sida mi do sum chana da mi ching lambi oi mi ko se mi do ngai mi chana da ni na songjeli ne ba lambi budi pakna semam ba ta re ching sa ka ba gi lambi je asi ji madi mi kana da ba samana ai songjeng ngare sini ke wa pambi ge hai sida hauri si ke wa pambi ka oi sino sida hauri fare du na sino sing kaya tar live se ko matang sida lo sin da ge ko